ꯑꯩ ꯎꯕꯗ ꯈꯪꯕ꯭ꯔꯥ? ꯐ꯭ꯔꯦꯟ ꯐꯦꯁꯕꯨꯛꯀꯤ ꯀꯃꯥꯏꯅ ꯄꯥꯁꯋꯥꯔꯗ ꯆꯦꯟꯖ ꯇꯧꯒꯅꯤ ꯑꯗꯣ ꯑꯩ ꯍꯥꯏꯔꯛꯀꯦ꯫ ꯁꯤ ꯆꯦꯟꯖ ꯇꯧꯕꯁꯦ ꯌꯥꯝ ꯂꯥꯏ, ꯆꯦꯟꯖ ꯇꯧꯕꯩꯁꯨ ꯌꯥꯝ ꯀꯥꯟꯅꯩꯀꯣ꯫ ꯑꯗꯣ ꯆꯦꯟꯖ ꯇꯧꯕꯁꯦ ꯃꯁꯤ ꯀꯃꯥꯏꯅ ꯇꯧꯅꯤ ꯑꯗꯣ ꯑꯩ ꯍꯥꯏꯔꯛꯀꯦꯕ꯫ ꯑꯗꯨꯅ ꯌꯥꯝ ꯂꯥꯏꯈ꯭ꯔꯖꯥꯠꯅꯤꯗ꯫ ꯁꯦ, ꯁꯤꯗ ꯀꯥꯏꯗꯒ ꯅꯣꯏ ꯁꯤ ꯐꯦꯁꯕꯨꯛ ꯍꯥꯡꯉꯦꯗꯅ, ꯁꯤ ꯐꯦꯁꯕꯨꯛ ꯍꯥꯡꯉꯀꯥꯟꯁꯤꯗ ꯁꯤꯗ ꯆꯪꯉꯣ, ꯑꯗꯨꯒ ꯁꯤ ꯆꯤꯡꯈꯠꯂꯣ, ꯁꯦꯇꯤꯡꯁ ꯑꯦꯟ ꯄ꯭ꯔꯥꯏꯚꯦꯁꯤꯁꯦ꯫ ꯅꯣꯏ ꯀꯣꯏꯁꯟ ꯈꯪꯗꯕ ꯂꯩꯔꯗꯤ ꯑꯗꯨꯝ ꯍꯥꯏꯔꯛꯑꯣ꯫ ꯁꯤ ꯁꯦꯇꯤꯡꯁꯇ ꯆꯪꯉꯣꯀꯣ, ꯁꯦꯇꯤꯡꯁ ꯑꯦꯟ ꯄ꯭ꯔꯥꯏꯚꯦꯁꯤ ꯆꯪꯉꯅꯤ꯫ ꯁꯦꯇꯤꯡꯁꯇ ꯆꯪꯉꯣ, ꯑꯗꯨꯒ ꯁꯤꯗ ꯁꯦꯀ꯭ꯌꯨꯔꯤꯇꯤ ꯑꯦꯟ ꯂꯣꯒꯏꯟ ꯍꯥꯏꯁꯦ ꯁꯤꯗ ꯆꯪꯉꯣ, ꯑꯗꯨꯒ ꯁꯤꯗ ꯆꯦꯟꯖ ꯄꯥꯁꯋꯥꯔꯗ ꯑꯅ ꯍꯥꯏꯁꯦ꯫ ꯑꯗꯣ ꯃꯣꯏꯅꯁꯨ ꯍꯥꯏꯁꯦ ꯑꯣꯏꯅ, "It is a good idea to use strong password that you don't use elsewhere." ꯑꯇꯣꯞꯄꯗ ꯁꯤꯖꯤꯟꯅꯗꯕꯗꯣ ꯑꯗꯨ ꯊꯝꯃꯣꯅ ꯍꯥꯏꯁꯦꯀꯣ꯫ ꯑꯗꯣ ꯅꯣꯏ ꯀꯔꯦꯟ ꯄꯥꯁꯋꯥꯔꯗ ꯑꯃꯗꯤ ꯍꯥꯞꯇꯥꯔꯦ, ꯍꯧꯖꯤꯛ ꯍꯧꯖꯤꯛ ꯑꯣꯏꯔꯤꯕ ꯄꯥꯁꯋꯥꯔꯗꯇꯣ꯫ ꯑꯗꯨ ꯃꯇꯨꯡꯗ ꯅ꯭ꯌꯨ ꯄꯥꯁꯋꯥꯔꯗ ꯍꯥꯞꯄꯨ꯫ ꯄꯥꯁꯋꯥꯔꯗꯀꯤ ꯀꯥꯟꯅꯕ ꯍꯥꯏꯕꯨ ꯁꯨꯃꯥꯏꯅ ꯅꯣꯏ ꯑꯍꯥꯟꯕꯗ ꯑꯆꯧꯕ ꯑꯃ ꯑꯣꯏꯒꯦꯁꯨ ꯌꯥꯏꯀꯣ, ꯃꯔꯛꯇ ꯑꯣꯏꯒꯦꯁꯨ ꯌꯥꯏ꯫ ꯁꯨꯃꯥꯏꯅ ꯄꯪꯏ ꯏꯁꯜꯂꯣ, ꯑꯗꯨꯝ ꯅꯝꯕꯔ ꯑꯃ ꯍꯥꯞꯄꯨ, ꯅꯝꯕꯔ ꯑꯅꯤꯒꯨꯝꯕ ꯍꯥꯞꯄꯁꯨꯀꯣ꯫ ꯑꯗꯒꯤ ꯁꯨꯃꯥꯏꯅ ꯁꯨꯝꯕ ꯑꯃ ꯗꯣꯂꯔ ꯁꯥꯏꯟꯒꯨꯝꯕ ꯅꯠꯇ꯭ꯔ ꯑꯃ ꯍꯦꯛꯇ ꯍꯥꯞꯄꯁꯨ ꯀꯥꯟꯅꯩꯀꯣ꯫ ꯑꯗꯨ ꯀꯩꯅꯣꯝ ꯏꯁꯟꯕ, ꯑꯗꯨꯑꯣꯏꯗꯤ ꯌꯥꯝ ꯏꯁꯇ꯭ꯔꯣꯡ ꯑꯣꯏꯔꯅꯤ꯫ ꯑꯗꯨ ꯁꯤꯅꯤꯅꯀꯣ, ꯄꯥꯁꯋꯥꯔꯗ ꯆꯦꯟꯖ ꯇꯧꯕꯩꯗꯤ ꯁꯤ ꯑꯃꯨꯛꯀꯁꯨ ꯍꯧꯖꯤꯛꯀꯤ ꯆꯞ ꯃꯥꯟꯅꯕ ꯑꯅꯧꯕ ꯄꯥꯁꯋꯥꯔꯗꯇꯣ ꯑꯃꯨꯛꯀ ꯍꯥꯞꯄꯛꯑꯣ꯫ ꯃꯗꯨ ꯃꯇꯨꯡꯗ ꯅꯣꯏꯅ ꯄꯥꯁꯋꯥꯔꯗꯁꯦ ꯈꯪꯗ꯭ꯔꯦꯅ ꯈꯜꯂꯣ, ꯆꯦꯟꯖ ꯇꯧꯅꯤꯡꯉꯦ ꯍꯥꯏꯔꯗꯤ ꯐꯣꯔꯒꯣꯇꯟ ꯄꯥꯁꯋꯥꯔꯗ ꯇꯧ꯫ ꯁꯨꯃꯥꯏꯅ ꯇꯧꯔꯀꯥꯟꯗ ꯇꯣ ꯁꯤ ꯏꯃꯦꯜ ꯂꯥꯛꯀꯅꯦꯕ, ꯑꯩ ꯏꯃꯦꯜ ꯂꯤꯡꯛ ꯇꯧꯈꯤꯕꯩꯅꯦ꯫ ꯁꯤ ꯅꯦꯛꯁ ꯇꯧꯔꯀꯥꯟꯗ ꯑꯩꯉꯣꯟꯗ ꯏꯃꯦꯜ ꯑꯃ ꯂꯥꯛꯑꯅꯤ꯫ ꯑꯩꯉꯣꯟꯗ ꯍꯧꯖꯤꯛ ꯁꯤ ꯐꯣꯟꯁꯤꯗꯗꯤ ꯂꯥꯛꯑꯦ, ꯁꯤꯗꯁꯨ ꯂꯥꯛꯑꯝꯒꯅꯤ, ꯑꯩꯅ ꯅꯣꯇꯤꯐꯤꯀꯦꯁꯟ ꯑꯣꯐ ꯊꯝꯕꯩꯅꯦ꯫ ꯑꯗꯣ ꯁꯤ ꯐꯔꯦ, ꯍꯧꯖꯤꯛꯀꯤꯗꯣ ꯂꯣꯏꯔꯦ, ꯚꯤꯗꯤꯑꯣ ꯂꯣꯏꯕ ꯌꯥꯔꯦ꯫ ꯇꯣ ꯁꯤꯗ ꯂꯥꯛꯑꯦ, ꯇꯣ ꯏꯃꯦꯜ ꯑꯩꯉꯣꯟꯗ ꯄꯥꯁꯋꯥꯔꯗ ꯁꯤ ꯇꯧꯕ ꯌꯥꯏꯅ꯫ ꯑꯗꯣ ꯁꯤꯕꯨꯗꯤ ꯇꯧꯔꯔꯣꯏꯀꯣ, ꯌꯥꯔꯦ꯫ ꯑꯗꯣ ꯅꯣꯏꯅ ꯀꯩꯅꯣ ꯁꯤꯅ? ꯑꯣ, ꯑꯗꯨꯅꯦ ꯍꯧꯖꯤꯛꯀꯤꯗꯣ ꯂꯣꯏꯔꯦ, ꯐ꯭ꯔꯦꯟ꯫ ꯑꯗꯣ ꯁꯨꯃꯥꯏꯅ ꯇꯧꯕꯅꯦ꯫ ꯌꯥꯔꯦ, ꯚꯤꯗꯤꯑꯣ ꯁꯤꯗ ꯂꯣꯏꯕ ꯌꯥꯔꯦ꯫ ꯑꯗꯨꯒ ꯅꯣꯏ ꯑꯇꯣꯞꯄ ꯚꯤꯗꯤꯑꯣꯗꯤ ꯂꯩꯈ꯭ꯔꯕꯅꯤ ꯁꯤ꯫ ꯐꯔꯦ, ꯐꯔꯦ, ꯂꯣꯏꯔꯦ, ꯐ꯭ꯔꯦꯟ꯫